ꯑꯍꯥꯟꯕꯗ ꯃꯔꯨꯞ ꯄꯥꯎꯁꯤꯡ ꯄꯤꯖꯔꯤ꯫ ꯌꯨꯅꯤꯌꯟ ꯐꯥꯏꯅꯥꯟꯁ ꯃꯤꯅꯤꯁꯇꯔꯅ ꯄꯥꯔꯂꯤꯌꯥꯃꯦꯟꯇ ꯄꯨꯊꯣꯛꯈꯤꯕ ꯃꯅꯤꯄꯨꯔꯒꯤ ꯕꯖꯦꯠ ꯑꯗꯨꯅ ꯂꯝꯗꯝ ꯑꯁꯤ ꯆꯥꯎꯈꯠ ꯃꯥꯏꯀꯩꯗ ꯆꯪꯁꯤꯟꯕ ꯉꯝꯂꯣꯏ ꯍꯥꯏꯅ ꯈꯥꯡꯉꯕꯣꯛ ꯑꯦꯁꯤ ꯑꯦꯝꯑꯦꯜꯑꯦ ꯑꯣꯀ꯭ꯔꯝ ꯁꯨꯔꯖꯀꯨꯃꯥꯔꯅ ꯐꯣꯡꯗꯣꯛꯂꯤ꯫ ꯀꯣꯇꯨ ꯑꯃꯗꯤ ꯑꯇꯩ ꯀꯨꯀꯤ CSOꯁꯤꯡꯒꯤ ꯃꯇꯝ ꯀꯛꯇꯕ ꯁꯠꯗꯥꯎꯟꯒꯤ ꯈꯣꯡꯖꯪꯗ ꯈꯣꯡꯖꯪꯂꯣꯏꯁꯤꯡꯅ ꯑꯀꯟ ꯑꯔꯤꯡ ꯁꯦꯝꯗꯨꯅ ꯑꯅꯥ ꯂꯥꯌꯦꯡꯒꯤꯗꯃꯛ ꯂꯥꯛꯄ ꯑꯦꯝꯕꯨꯂꯦꯟꯁ ꯐꯥꯎꯕ ꯊꯤꯡꯈ꯭ꯔꯦ꯫ ꯌꯥꯎꯁꯪ ꯃꯅꯨꯡꯗ ꯂꯝꯕꯤꯒꯤ ꯊꯣꯛꯍꯟꯅꯤꯡꯗꯕ ꯊꯧꯗꯣꯛꯁꯤꯡ ꯊꯣꯛꯇꯅꯕ ꯇ꯭ꯔꯥꯐꯤꯛ ꯀꯟꯇ꯭ꯔꯣꯜ ꯄꯨꯂꯤꯁꯅ ꯑꯀꯟꯕ ꯗ꯭ꯔꯥꯏꯚ ꯆꯠꯊꯔꯒꯅꯤ꯫ ꯃꯌꯥꯏ ꯀꯥꯕ ꯆꯤꯟꯖꯥꯛ ꯆꯥꯁꯤꯜꯂꯒ ꯒꯥꯔꯤ ꯊꯧꯔꯝꯕ ꯊꯦꯡꯅꯔꯕꯗꯤ ꯑꯀꯟꯕ ꯑꯦꯛꯁꯟ ꯂꯧꯈꯠꯀꯅꯤ ꯍꯥꯏꯅ SP ꯇ꯭ꯔꯥꯐꯤꯛ ꯄ꯭ꯔꯥꯃꯤꯁ ꯑꯔꯥꯝꯕꯝꯅ ꯆꯦꯛꯁꯤꯟꯋꯥ ꯊꯝꯂꯛꯂꯤ꯫ ꯏꯔꯥꯡ ꯑꯁꯤꯒꯤ ꯃꯅꯨꯡ ꯆꯟꯅ ꯅꯨꯄꯤ ꯑꯉꯥꯡꯗ ꯈꯨꯠ ꯊꯥꯕ ꯌꯥꯎꯅ ꯃꯈꯜ ꯃꯈꯥ ꯀꯌꯥꯒꯤ ꯆꯩꯊꯦꯡ ꯅꯪꯍꯜꯂꯤꯕ ꯑꯁꯤ ꯌꯨꯅꯤꯚꯔꯁꯦꯜ ꯗꯤꯀ꯭ꯂꯦꯔꯦꯁꯟ ꯑꯣꯐ ꯍ꯭ꯌꯨꯃꯦꯟ ꯔꯥꯏꯠꯁ ꯈꯣꯡꯒꯥꯎꯅꯕꯒ ꯆꯞ ꯃꯥꯟꯅꯩ ꯍꯥꯏꯅ ꯁꯣꯕꯤꯇꯥ ꯃꯈꯥ ꯇꯥꯕꯝꯅ ꯐꯣꯡꯗꯣꯛꯂꯤ꯫ ꯑꯃꯗꯤ ꯁꯦꯀ꯭ꯌꯨꯔꯤꯇꯤꯒꯤ ꯑꯄꯨꯟꯕ ꯇꯤꯝ ꯑꯃꯅ ꯋꯥꯡꯉꯨ ꯂꯥꯏꯐꯝ ꯑꯋꯥꯡ ꯆꯤꯡꯌꯥ ꯑꯃꯗꯤ ꯋꯥꯔꯨꯀꯣꯛ ꯍꯤꯜ ꯔꯦꯟꯖꯇꯒꯤ ꯌꯥꯝꯂꯕ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯈ꯭ꯔꯦ꯫